ꯐꯤꯂꯝ ꯑꯁꯤꯒꯤ ꯑꯍꯥꯟꯕ ꯁꯤꯟꯗ ꯑꯁꯥ ꯀꯧꯕꯤ ꯅꯨꯄꯤ ꯃꯆꯥ ꯑꯃ ꯎꯠꯂꯛꯇꯨꯅ ꯂꯝꯗꯝꯗꯨꯗ ꯄꯥꯜꯂꯤꯕ ꯅꯤꯡꯊꯧ ꯑꯃꯒꯤ ꯃꯔꯝꯗ ꯋꯥꯔꯤ ꯁꯥꯔꯝꯃꯤ꯫ ꯅꯤꯡꯊꯧ ꯑꯗꯨꯒꯤ ꯃꯃꯤꯡ ꯀꯤꯡ ꯃꯦꯒꯅꯤꯐꯤꯀꯣ ꯀꯧꯏ꯫ ꯍꯥꯏꯔꯤꯕ ꯅꯤꯡꯊꯧ ꯑꯁꯤꯒꯤ ꯑꯆꯧꯕ ꯃꯪꯂꯥꯟ ꯑꯃꯒ ꯂꯣꯏꯅꯅ ꯑꯥꯏꯂꯦꯟ ꯑꯃꯗ ꯃꯍꯥꯛꯀꯤ ꯂꯣꯏꯅꯕꯤ ꯑꯃꯥꯌꯥꯒ ꯂꯣꯏꯅꯅ ꯑꯆꯧꯕ ꯔꯥꯖ꯭ꯌ ꯑꯃ ꯂꯤꯡꯂꯝꯃꯤ꯫ ꯅꯤꯡꯊꯧ ꯑꯁꯤꯒꯤ ꯄꯨꯟꯁꯤꯗ ꯑꯆꯧ ꯑꯆꯧꯕ ꯃꯪꯂꯥꯟ ꯀꯌꯥ ꯃꯪꯂꯝꯃꯤ꯫ ꯍꯥꯏꯔꯤꯕ ꯃꯪꯂꯥꯟꯁꯤꯡ ꯑꯗꯨ ꯄꯥꯡꯊꯣꯛꯄ ꯉꯝꯅꯕꯒꯤꯗꯃꯛ ꯃꯍꯥꯛꯅ ꯃꯦꯖꯤꯛ ꯇꯝꯂꯝꯃꯤ꯫ ꯃꯦꯖꯤꯛ ꯇꯝꯕꯗꯒꯤ ꯃꯍꯥꯛ ꯑꯁꯤ ꯑꯆꯧꯕ ꯑꯐꯥꯎꯕ ꯃꯦꯖꯤꯛꯁꯤꯌꯥꯟ ꯑꯃ ꯑꯣꯏꯕ ꯉꯝꯂꯝꯃꯤ꯫ ꯑꯁꯨꯝꯅ ꯑꯐꯥꯎꯕ ꯃꯦꯖꯤꯛꯁꯤꯌꯥꯟ ꯑꯃ ꯑꯣꯏꯕ ꯉꯝꯕꯗꯒꯤ ꯂꯝꯗꯝꯗꯨꯗ ꯂꯩꯔꯤꯕ ꯃꯤꯑꯣꯏ ꯈꯨꯗꯤꯡꯃꯛꯀꯤ ꯃꯥꯒꯤ ꯑꯄꯥꯝꯕ ꯈꯨꯗꯤꯡꯃꯛ ꯊꯨꯡꯍꯟꯕ ꯉꯝꯕꯒꯤ ꯄꯋꯥꯔ ꯑꯗꯨ ꯅꯤꯡꯊꯧꯗꯨꯗ ꯂꯩꯔꯝꯃꯤ꯫ ꯑꯁꯨꯝꯅ ꯄ꯭ꯔꯖꯥ ꯃꯌꯥꯝꯒꯤ ꯑꯅꯤꯡꯕ ꯑꯄꯥꯝꯕ ꯄꯥꯡꯊꯣꯛꯄ ꯅꯨꯃꯤꯠ ꯑꯁꯤ ꯊꯥ ꯑꯃꯗ ꯑꯃꯨꯛꯇꯪ ꯑꯣꯏ꯫ ꯅꯤꯡꯊꯧ ꯑꯁꯤꯒꯤ ꯇꯧꯕ ꯉꯝꯕ ꯁꯛꯇꯤ ꯑꯁꯤꯕꯨ ꯈꯪꯅꯤꯡꯕꯗꯒꯤ ꯑꯔꯥꯞ ꯑꯔꯥꯞꯄ ꯂꯝꯗꯝꯗꯒꯤ ꯃꯤꯑꯣꯏ ꯀꯌꯥ ꯑꯃ ꯂꯥꯛꯇꯨꯅ ꯃꯍꯥꯛꯀꯤ ꯂꯩꯕꯥꯛꯇꯨꯗ ꯂꯩꯁꯤꯜꯂꯝꯃꯤ꯫ ꯑꯗꯨꯒ ꯅꯤꯡꯊꯧ ꯑꯁꯤꯒꯤ ꯇꯣꯉꯥꯟꯕ ꯔꯨꯜ ꯑꯃ ꯂꯩꯔꯝꯃꯤ, ꯃꯗꯨꯗꯤ ꯆꯍꯤ 19 ꯁꯨꯗ꯭ꯔꯤꯕ ꯃꯤꯑꯣꯏ ꯀꯅꯥ ꯑꯃꯠꯇꯅ ꯃꯁꯥꯒꯤ ꯑꯅꯤꯡꯕ ꯄꯥꯟꯗꯝ ꯑꯃꯗꯤ ꯑꯄꯥꯝꯕ ꯑꯗꯨ ꯐꯣꯡꯗꯣꯛꯆꯕ ꯌꯥꯔꯝꯗꯦ꯫ ꯑꯗꯨꯕꯨ ꯑꯁꯥ ꯍꯥꯏꯔꯤꯕ ꯅꯨꯄꯤ ꯃꯆꯥ ꯑꯁꯤ ꯆꯍꯤ 18ꯇ ꯃꯉꯥꯏꯔꯝꯃꯤ꯫ ꯑꯗꯨꯝ ꯑꯣꯏꯅꯃꯛ ꯃꯍꯥꯛ ꯅꯤꯡꯊꯧꯁꯤꯒ ꯂꯣꯏꯅꯅ ꯃꯦꯖꯤꯛ ꯇꯧꯕ ꯄꯥꯝꯂꯝꯃꯤ꯫ ꯑꯗꯨꯒ ꯃꯊꯪꯒꯤ ꯅꯨꯃꯤꯠꯇ ꯑꯁꯥꯒꯤ ꯏꯟꯇꯔꯚ꯭ꯌꯨꯁꯨ ꯅꯤꯡꯊꯧꯁꯤꯗ ꯑꯣꯏꯔꯝꯃꯤ꯫ ꯑꯁꯥꯒꯤ ꯃꯌꯨꯝꯗ ꯃꯕꯨꯕꯣꯛ, ꯃꯕꯣꯛ ꯑꯃꯗꯤ ꯃꯍꯥꯛꯀꯤ ꯅꯨꯡꯁꯤꯖꯔꯕ ꯍꯥꯃꯦꯡ ꯑꯃꯒ ꯂꯣꯏꯅꯅ ꯃꯈꯣꯏ ꯃꯔꯤ ꯄꯨꯟꯅ ꯂꯩꯃꯤꯟꯅꯔꯝꯃꯤ꯫ ꯑꯗꯨꯒ ꯍꯥꯃꯦꯡ ꯃꯆꯥꯗꯣ ꯑꯁꯥꯒꯤ ꯑꯣꯏꯅꯗꯤ ꯈ꯭ꯋꯥꯏꯗꯒꯤ ꯅꯨꯡꯁꯤꯖꯕ ꯕꯦꯁ ꯐ꯭ꯔꯦꯟꯗꯅꯤ, ꯑꯃꯗꯤ ꯑꯁꯥꯒꯤ ꯃꯕꯨꯕꯣꯛ ꯑꯗꯨ ꯆꯍꯤ 100 ꯍꯦꯟꯖꯤꯜꯂꯛꯑꯝꯃꯤ꯫ ꯑꯗꯨꯒ ꯑꯁꯥꯒꯤ ꯃꯕꯨꯕꯣꯛꯇꯨꯒꯤ ꯈ꯭ꯋꯥꯏꯗꯒꯤ ꯄꯥꯝꯖꯕ ꯃꯥꯒꯤ ꯄꯥꯟꯗꯝꯗꯨꯁꯨ ꯀꯤꯡ ꯃꯦꯒꯅꯤꯐꯤꯀꯣꯒꯤ ꯃꯅꯥꯛꯇ ꯕꯣꯜ ꯑꯃꯒꯤ ꯃꯅꯨꯡꯗ ꯌꯥꯎꯗꯨꯅ ꯂꯩꯔꯝꯃꯤ꯫ ꯃꯔꯝ ꯑꯁꯤꯅ ꯑꯁꯥꯒꯤ ꯃꯕꯨꯕꯣꯛꯀꯤ ꯑꯅꯤꯡꯕ ꯑꯄꯥꯝꯕ ꯑꯗꯨ ꯈꯨꯗꯛꯇ ꯄꯥꯡꯊꯣꯛꯄ ꯉꯝꯕꯒꯤ ꯃꯍꯥꯛꯇ ꯄꯥꯡꯒꯜ ꯂꯩꯔꯝꯗꯦ꯫ ꯑꯗꯨꯒ ꯑꯁꯥꯅ ꯈꯟꯖꯔꯝꯃꯤ ꯃꯊꯪ ꯊꯥꯒꯤ ꯄ꯭ꯔꯖꯥꯒꯤ ꯑꯅꯤꯡꯕ ꯑꯄꯥꯝꯕ ꯐꯣꯡꯗꯣꯛꯄ ꯅꯨꯃꯤꯠꯇꯗꯤ ꯃꯍꯥꯛꯀꯤ ꯃꯕꯨꯕꯣꯛꯀꯤꯗꯃꯛ ꯃꯍꯥꯛꯅ ꯀꯤꯡ ꯃꯦꯒꯅꯤꯐꯤꯀꯣꯗ ꯍꯥꯏꯖꯒꯅꯤ ꯍꯥꯏꯅ꯫ ꯃꯔꯝꯗꯤ ꯑꯁꯥꯒꯤ ꯃꯕꯨꯕꯣꯛ ꯑꯗꯨ ꯆꯍꯤ ꯌꯥꯝꯁꯤꯜꯂꯛꯄꯅ ꯃꯔꯝ ꯑꯣꯏꯗꯨꯅ ꯃꯍꯥꯛꯀꯤ ꯑꯅꯤꯡꯕ ꯑꯄꯥꯝꯕ ꯑꯗꯨ ꯄꯥꯡꯊꯣꯛꯄꯤꯕ ꯄꯥꯝꯂꯝꯃꯤ꯫ ꯑꯗꯨꯒ ꯑꯁꯥꯒꯤ ꯃꯕꯨꯕꯣꯛꯀꯤ ꯄꯨꯛꯅꯤꯡꯒꯤ ꯑꯄꯥꯝꯕ ꯑꯗꯨ ꯀꯤꯡ ꯃꯦꯒꯅꯤꯐꯤꯀꯣꯒꯤ ꯃꯅꯥꯛꯇ ꯂꯩꯔꯝꯃꯤ꯫ ꯑꯗꯨꯒꯤ ꯃꯊꯪꯒꯤ ꯅꯨꯃꯤꯠ ꯍꯧꯖꯤꯟꯈꯤꯗꯨꯅ ꯑꯁꯥ ꯑꯗꯨ ꯅꯤꯡꯊꯧꯒꯤ ꯀꯣꯅꯨꯡꯗ ꯏꯟꯇꯔꯚ꯭ꯌꯨꯒꯤꯗꯃꯛ ꯂꯥꯛꯑꯝꯃꯤ꯫ ꯑꯗꯨꯒ ꯃꯍꯥꯔꯥꯅꯤꯗꯨꯒ ꯂꯣꯏꯅꯅ ꯗꯂꯥꯟꯗꯨꯒꯤ ꯃꯊꯛꯇ ꯀꯥꯈꯠꯂꯛꯑꯝꯃꯤ꯫ ꯑꯁꯥꯅ ꯀꯣꯅꯨꯡꯗ ꯌꯧꯔꯛꯄ ꯃꯇꯝꯗꯗꯤ ꯑꯁꯥꯒꯤ ꯕꯦꯁ ꯐ꯭ꯔꯦꯟ ꯑꯃꯁꯨ ꯆꯦꯐꯀꯤ ꯊꯕꯛ ꯇꯧꯗꯨꯅ ꯂꯩꯔꯝꯃꯤ꯫ ꯑꯁꯥꯅ ꯃꯍꯥꯛ ꯅꯤꯡꯊꯧꯗ ꯏꯟꯇꯔꯚ꯭ꯌꯨꯒꯤꯗꯃꯛ ꯂꯥꯛꯄꯅꯤ ꯍꯥꯏꯕꯗꯒꯤ ꯃꯐꯝꯗꯨꯗ ꯆꯦꯐꯀꯤ ꯊꯕꯛ ꯇꯧꯗꯨꯅ ꯂꯩꯔꯝꯕ ꯃꯤꯑꯣꯏ ꯈꯨꯗꯤꯡꯃꯛ ꯑꯁꯥꯒ ꯐ꯭ꯔꯦꯟ ꯑꯣꯏꯅ ꯇꯤꯟꯅꯖꯔꯝꯃꯤ꯫ ꯑꯗꯨꯗꯒꯤ ꯃꯗꯨꯗ ꯊꯕꯛ ꯇꯧꯗꯨꯅ ꯂꯩꯔꯝꯕ ꯆꯦꯐꯁꯤꯡꯗꯨꯅ ꯑꯁꯥꯗ ꯏꯟꯇꯔꯚ꯭ꯌꯨꯒꯤ ꯃꯔꯝꯗ ꯇꯥꯛꯄꯤ ꯇꯝꯕꯤꯔꯝꯃꯤ꯫ ꯑꯗꯨꯒ ꯅꯤꯡꯊꯧꯗꯨꯅ ꯍꯪꯉꯛꯄ ꯋꯥꯍꯪ ꯈꯨꯗꯤꯡꯃꯛꯀꯤ ꯄꯥꯎꯈꯨꯝꯁꯨ ꯁꯦꯡꯅ ꯄꯥꯎꯈꯨꯝ ꯄꯤꯒꯗꯕꯅꯤ ꯍꯥꯏꯅ ꯃꯃꯥꯟꯅꯕꯁꯤꯡꯗꯨꯅ ꯇꯥꯛꯄꯤꯔꯝꯃꯤ꯫ ꯍꯥꯏꯕꯗꯤ ꯅꯤꯡꯊꯧꯗꯨꯅ ꯑꯁꯥꯒꯤ ꯑꯁꯣꯟꯕ ꯊꯤꯗꯨꯅ ꯋꯥꯍꯪ ꯀꯌꯥ ꯍꯪꯂꯛꯂꯕꯁꯨ ꯃꯍꯥꯛꯅ ꯄꯥꯎꯈꯨꯝ ꯄꯤꯕ ꯉꯝꯅꯕꯒꯤꯗꯃꯛ ꯃꯃꯥꯟꯅꯕꯁꯤꯡꯗꯨꯅ ꯄꯥꯎꯈꯨꯝ ꯇꯥꯛꯄꯤꯔꯝꯃꯤ꯫ ꯑꯗꯨꯗꯒꯤ ꯑꯁꯥ ꯑꯗꯨ ꯀꯨꯏꯟ ꯃꯍꯥꯔꯥꯅꯤꯗꯨꯒ ꯊꯦꯡꯅꯍꯜꯂꯝꯃꯤ, ꯑꯃꯗꯤ ꯀꯨꯏꯟ ꯃꯍꯥꯔꯥꯅꯤꯗꯨꯅ ꯑꯁꯥꯒꯤ ꯃꯑꯣꯡ ꯃꯇꯧ ꯑꯃꯗꯤ ꯃꯍꯥꯛꯀꯤ ꯂꯦꯝꯖꯕ ꯆꯝꯖꯕ ꯃꯑꯣꯡ ꯃꯇꯧꯗꯨꯗ ꯑꯃꯨꯛꯀ ꯍꯦꯟꯅ ꯏꯝꯄ꯭ꯔꯦꯁ ꯑꯣꯏꯔꯝꯃꯤ꯫ ꯑꯗꯨꯒ ꯀꯨꯏꯟ ꯃꯍꯥꯔꯥꯅꯤꯗꯨꯅꯁꯨ ꯊꯥꯖꯔꯝꯃꯤ ꯃꯗꯨꯗꯤ ꯑꯁꯥꯅ ꯅꯤꯡꯊꯧ ꯀꯣꯅꯨꯡꯁꯤꯒꯤꯗꯃꯛ ꯑꯐꯕ ꯊꯕꯛ ꯃꯌꯥꯝ ꯑꯃ ꯄꯥꯏꯈꯠꯂꯛꯀꯅꯤ ꯍꯥꯏꯅ꯫ ꯑꯗꯨꯒꯤ ꯃꯊꯪꯗ ꯀꯨꯏꯟ ꯃꯍꯥꯔꯥꯅꯤꯗꯨꯅ ꯑꯁꯥ ꯑꯗꯨ ꯅꯤꯡꯊꯧꯒꯤ ꯃꯅꯥꯛꯇ ꯄꯨꯁꯤꯟꯗꯨꯅ ꯅꯤꯡꯊꯧ ꯑꯗꯨꯕꯨ ꯎꯅꯍꯜꯂꯝꯃꯤ꯫ ꯃꯇꯝꯗꯨꯗ ꯑꯁꯥ ꯑꯗꯨ ꯑꯍꯥꯟꯕ ꯎꯅꯕ ꯑꯣꯏꯕꯅ ꯄꯨꯡꯉꯛ ꯉꯛꯇꯅ ꯃꯍꯥꯛ ꯀꯔꯤ ꯇꯧꯒꯗꯕꯅꯣ ꯍꯥꯏꯕꯗꯨ ꯇꯧꯐꯝ ꯈꯪꯗꯅ ꯂꯩꯔꯝꯃꯤ꯫ ꯑꯗꯨꯗꯒꯤ ꯑꯁꯥꯅ ꯃꯁꯥꯒꯤ ꯍꯩꯁꯤꯡꯕ ꯁꯤꯖꯤꯟꯅꯗꯨꯅ ꯅꯤꯡꯊꯧꯒꯤ ꯏꯟꯇꯔꯚ꯭ꯌꯨ ꯑꯗꯨ ꯃꯥꯏ ꯄꯥꯛꯅ ꯄꯥꯡꯊꯣꯛꯂꯝꯃꯤ꯫ ꯑꯗꯨꯒꯤ ꯃꯇꯨꯡꯗ ꯅꯤꯡꯊꯧꯗꯨꯅ ꯑꯁꯥꯕꯨ ꯃꯈꯣꯏꯒꯤ ꯀꯣꯅꯨꯡ ꯃꯅꯨꯡꯗꯨꯗ ꯂꯩꯔꯤꯕ ꯂꯝꯗꯨꯒꯤ ꯄ꯭ꯔꯖꯥ ꯃꯌꯥꯝꯒꯤ ꯑꯅꯤꯡꯕ ꯑꯄꯥꯝꯕ ꯄꯥꯟꯗꯝꯁꯤꯡ ꯌꯥꯎꯕ ꯕꯣꯜ ꯑꯣꯏꯅ ꯄꯥꯏꯗꯨꯅ ꯂꯩꯔꯤꯕ ꯀꯣꯅꯨꯡꯗꯨꯒꯤ ꯗ꯭ꯔꯤꯁ꯭ꯌꯗꯨꯕꯨ ꯎꯍꯜꯂꯝꯃꯤ꯫ ꯑꯗꯨꯗꯒꯤ ꯅꯤꯡꯊꯧꯗꯨꯅ ꯑꯁꯥꯗ ꯃꯍꯥꯛꯀꯤ ꯕꯕꯥꯒꯤ ꯃꯔꯝꯗ ꯋꯥꯔꯤ ꯁꯥꯔꯛꯂꯝꯃꯤ꯫ ꯑꯗꯨꯒ ꯑꯁꯥꯅꯁꯨ ꯅꯤꯡꯁꯤꯡꯉꯛꯑꯝꯃꯤ ꯃꯗꯨꯗꯤ ꯃꯍꯥꯛꯀꯤ ꯕꯕꯥꯅ ꯃꯍꯥꯛꯄꯨ ꯆꯤꯡ ꯑꯃꯒꯤ ꯃꯇꯣꯟꯗ ꯄꯨꯗꯨꯅ ꯃꯊꯛꯇ ꯎꯔꯤꯕ ꯁ꯭ꯇꯥꯔꯁꯤꯡꯗꯨꯒꯤ ꯗ꯭ꯔꯤꯁ꯭ꯌ ꯑꯗꯨꯕꯨ ꯎꯍꯟꯗꯨꯅ ꯈꯪꯍꯟꯕꯤꯔꯝꯃꯤ꯫ ꯑꯁꯨꯝꯅ ꯃꯍꯥꯛꯀꯤ ꯕꯕꯥꯅ ꯄꯥꯝꯖꯔꯝꯕ ꯄꯥꯟꯗꯝꯁꯤꯡ ꯑꯗꯨ ꯅꯤꯡꯁꯤꯡꯗꯨꯅ ꯑꯁꯥꯅ ꯅꯤꯡꯊꯧꯗꯨꯗ ꯋꯥꯔꯤ ꯇꯧꯔꯝꯃꯤ꯫ ꯑꯗꯨꯒꯤ ꯃꯇꯨꯡꯗ ꯅꯤꯡꯊꯧ ꯑꯗꯨꯅ ꯑꯁꯥꯕꯨ ꯋꯥꯔꯤ ꯁꯥꯅ ꯀꯣꯅꯨꯡꯒꯤ ꯃꯅꯨꯡꯗꯨꯗ ꯂꯩꯔꯤꯕ ꯁꯦꯀ꯭ꯔꯦꯠ ꯑꯣꯏꯅ ꯊꯝꯕ ꯀꯥ ꯑꯃꯒꯤ ꯃꯅꯨꯡꯗ ꯄ꯭ꯔꯖꯥꯗꯨꯒꯤ ꯑꯅꯤꯡꯕ ꯑꯄꯥꯝꯕ ꯕꯣꯜꯒꯤ ꯁ꯭ꯇꯥꯔꯒꯤ ꯑꯣꯏꯕ ꯗ꯭ꯔꯤꯁ꯭ꯌ ꯑꯗꯨ ꯑꯁꯥꯗ ꯌꯦꯡꯍꯜꯂꯝꯃꯤ꯫ ꯃꯇꯥꯡꯗꯨꯗ ꯄꯥꯏꯗꯨꯅ ꯂꯩꯔꯤꯕ ꯕꯣꯜꯁꯤꯡꯗꯨꯒꯤ ꯃꯔꯛꯇ ꯑꯁꯥꯒꯤ ꯃꯕꯨꯕꯣꯛꯅ ꯄꯥꯝꯖꯕ ꯄꯥꯟꯗꯝ ꯑꯃꯒ ꯂꯣꯏꯅꯅ ꯌꯥꯎꯕ ꯕꯣꯜꯗꯨ ꯎꯔꯝꯃꯤ꯫ ꯑꯁꯥꯒꯤ ꯄꯨꯄꯨ ꯌꯥꯎꯕ ꯕꯣꯜ ꯑꯗꯨ ꯑꯁꯥꯅ ꯌꯦꯡꯖꯕ ꯃꯇꯝꯗ ꯑꯁꯥꯒꯤ ꯄꯨꯄꯨꯁꯨ ꯒꯤꯇꯔ ꯑꯃ ꯄꯥꯏꯔꯒ ꯃꯍꯥꯛꯀꯤ ꯑꯦꯟꯖꯣꯏꯃꯦꯟꯅ ꯃꯌꯥꯝꯕꯨ ꯏꯝꯄ꯭ꯔꯦꯁ ꯑꯣꯏꯕꯒꯤ ꯄꯥꯟꯗꯝ ꯑꯁꯤ ꯃꯍꯥꯛꯀꯤ ꯄꯨꯄꯨꯒꯤ ꯄꯥꯟꯗꯝꯅꯤ ꯍꯥꯏꯕꯁꯤ ꯃꯍꯥꯛꯅ ꯈꯪꯕ ꯉꯝꯂꯝꯃꯤ꯫ ꯑꯗꯨꯗꯒꯤ ꯑꯁꯥꯅ ꯅꯤꯡꯊꯧꯗꯨꯒꯤ ꯃꯅꯥꯛꯇ ꯆꯦꯟꯁꯤꯜꯂꯛꯇꯨꯅ ꯃꯍꯥꯛꯀꯤ ꯄꯨꯄꯨꯒꯤ ꯑꯄꯥꯝꯕ ꯑꯅꯤꯡꯕ ꯑꯗꯨ ꯄꯥꯡꯊꯣꯛꯄꯤꯅꯕꯒꯤꯗꯃꯛ ꯍꯥꯏꯖꯔꯝꯃꯤ꯫ ꯃꯤꯀꯨꯞꯇꯨꯗꯒꯤ ꯅꯤꯡꯊꯧꯗꯨꯒꯤ ꯀꯣꯅꯨꯡꯗꯨꯗ ꯆꯠꯅꯔꯝꯕ ꯀꯥꯡꯂꯣꯟ ꯈꯨꯗꯤꯡꯃꯛ ꯀꯥꯏꯕ ꯍꯧꯔꯛꯂꯝꯃꯤ꯫ ꯃꯗꯨꯗꯤ ꯅꯤꯡꯊꯧꯗꯨꯅ ꯍꯥꯏꯔꯝꯃꯤ, ꯅꯪꯒꯤ ꯄꯨꯄꯨꯒꯤ ꯑꯅꯤꯡꯕ ꯑꯄꯥꯝꯕ ꯑꯁꯤ ꯑꯩ ꯄꯥꯡꯊꯣꯛꯄ ꯉꯝꯃꯣꯏ, ꯃꯔꯝꯗꯤ ꯀꯔꯤꯒꯨꯝꯕ ꯑꯩꯅ ꯃꯍꯥꯛꯀꯤ ꯑꯅꯤꯡꯕ ꯑꯄꯥꯝꯕ ꯑꯁꯤ ꯄꯥꯡꯊꯣꯛꯂꯨꯕ ꯃꯇꯝꯗ ꯃꯍꯥꯛꯅ ꯒꯤꯇꯔ ꯈꯣꯡꯗꯨꯅ ꯄ꯭ꯔꯖꯥ ꯃꯌꯥꯝꯕꯨ ꯏꯝꯄ꯭ꯔꯦꯁ ꯇꯧꯔꯛꯂꯕꯗꯤ ꯃꯁꯤꯗꯒꯤ
थोलक्ꯄ अकायब खुदोंथिब मयाम अमा लाकनी हायना निंगथौगी वाहिदु ताबदगी आसाना खंगमी मदुदी प्रजा मयामगे अपांबा अनिंगबा असे निंगथौदुना कैदौनुदा पांगथोय हायना अदुना आसाना निंगथौदुदा हायरमे फरे अदुदी नहाकना आइगी पुपुगी अनिंगबा अपांबा अमदि प्रजागे अपांबा पांगथोपा ngam ओइरगदी मयामगे अनिंगबा अपांबा पांदमसिंग असी मखोय मसा मसादा हंतोकपिगो अदुगा मसा मसागे अनिंगबा अपांबा तु तौजसनु हायना आसाना निंगथौदुदा हायरमे आसागी वाहै तु ताबदे निंगथौ अदु असुकी मतिक सावरमे अदुबु निंगथौ अमा ओइबनिना असावबा मतौ करमना कंट्रोल तौगनी खंगना निंगथौ अदुना मसागे असावबा तु कंट्रोल तौरमे अदुगी मतुंगदा निंगथौदुना हायरगलमी मदुदी आई निंगथौ अमा ओइना आइगी लेबा प्रजा मयामगे अनिंगबा अपांबा खुदिंग लोइना थुंगनबा हायबसिसु उथुक्तबनी अदुगा मखाताना हायरगलमी मदुदी प्रजा सिंगना माई मागी अपांबा अनिंगबा पांगथोकपिनबगी लाकपा मतमदा मखोइनासु थाजै मदुदी आइगी अनिंगबा खुदिंग लोइना थुंगनबा ngमोय हायबा अमदि निंगथौदुना खंगी मदुदी महाकी प्रजा मयामना महाकी अनिंगबा अपांबा पांदमसिंग पीबा लाकपा मतमदा मखोइदगी एनर्जी खरा खरा निंगथौदुना फंगौई हायबसे असुम तौना मतम हौखिदुना मथंगी नुमित हायबदी था अमगी मनुंगदा नोंगमतंग पांगथोकपा प्रजागी अनिंगबा अपांबा थुंगहनबा नुमितु ओइरगलमी नुमितुदा याम मयामदुगी अनिंगबा अपांबा मयाम मरक्तुदगी कोपल अमगी अनिंगबा अपांबा दु खंकलमी अदुगा कोपन अदुगी अनिंगबा अपांबा दु पांगथोकपिदुना लेमहौरिबा प्रजा मयामगे अनिंगबा अपांबा दुदी पांगथोकतबिदा मतम अदु लोइसनखि असुमना मतम अदु हौखिबना मथंगी नुमिता निंगथौदुना आसा अदु मयुमदा हनखिनबा हायरमी अदुदगी आसाना तसेंग खंगमी मदुदी निंगथौ असिना मखोइगी अपांबा अनिंगबा अदु कैदौनुदा थुंगनबा ngमोय हायना आसाना निंगथौ असिगी अरुरमदा थबक खुदिमा खंगलकपदगी निंगथौसिगी मनाक्ता थबक तौनिंगबगी वखन पुनमक थादोकलमी अदुगा नुमितुगी नुंगदांगदा आसाना महाकी फैमिलीगी मियोइसिंगदुगा फमिनादुना चाक चामिनरमी अदुगा आसाना निंगथौगी अरोनदा थबकसिंग अदु महाकी फैमिलीगी मियोइसिंगना खंगननबा होनरमी आसाना हारिबा निंगथौगी अरोनदा थबकसिंग अदु महाकी फैमिलीगी मियोइ कनामतना थाजरमदे अदुगी ओना तैनबदा आसादु मफमदुदगी लामना चखिनबा हायरमी महाकी फैमिलीगी वाहिसिंगदु तारपदगी आसादु मथवाइ नुंगाइतना मफम अदुदगी याम लामना चेलगलमी महांगना असुम चेलकपना चिंखोंग अमगी मयादा यौरक्लमी अदुबु यौरक्लिबा चिंखोंग अदुदी महाकी बाबाना लैरिङै मतमदा महाकु मफमदुदा पुदुना अतियादा थोलिबा थवाइ मचासिंगा वरि सानदुना लैबा मफमदु ओइरमी महाकी बाबाना ताकपिरमी मदुदी अतियादा थोलिबा थवाइ मचासिंग असिना अखोइगी अनिंगबा अपांबा खुदिंगमक थुंगहनबिबा ngमगनी हायना अदुदगी आसाना मथवाइ नुंगाइतना अतियादा थोलिबा थवाइ मचासिंग अदुदा महाकी फैमिलीगी अनिंगबा अपांबा असिदगी थुंगहनबियु हायना कन्ना लावरमी मिकोप अदुदा अतियादा थोलिबा थवाइ मचासिंगदगी मरक्तगी ख्वाइदगी nganba थवाइ मचाक अमना मंगान फुदोरक्तुना लमदम अदुदा लेबा मियोइ खुदिंगमना मंगाल अदु उरमी अदुगा निंगथौ अदुसु मंगाल अदु उबदगी पुंगंगामी अदुगा लेबा अदुदा लेबा प्रजा मयामनादी थोलक्लिबा मंगाल अदु निंगथौ अदुगी पावरनी हायना खंजरमी अदुदगी निंगथौ अदुना महारानी दु हायरमी मदुदी थोलक्लिबा मंगान असी आइगी जादुगी मंगान नते मसी अइंगोंदगी हेना हिथोइ सिंथोरेबा जादु हैबा मिसा अमगी पावरनी अदुना मसी आइगी जादुदा असुकी मति अकायबा लाकनी हाबसे निंगथौदुना थाजरमी अदुदगी अंगान थवाइ मिचा अदु आसागी ममांगदा कोइपाइ पाइदुना लेरमी अदुदगी जादुगी थवाइ मिचा अदुना वा हाइबा हितेबा जीबा पांबसिंग अदु मरो लोलहलमी अदुगा नापी सिंबी अमदि लई पांबीसिंग अदुना अचौबा पांबी ओहेलमी अदुगा इखंग खंगौदुना जादुगी स्टार अदुना आसागी ममांगदा लेपतुना लेरमी अदुदगी आसा अदु पुंगंगखरे अदुगा नाकन ओइजेता लैरिबा जीबा पानबा अमदि पांबी सिंबी सिंगदुनासु हायरक्लमी मदुदी अस्तार असिना अखोइदा जादु तौबिदुना अखोइबु वा nganगबा थोअले हायना महा असि तसेन ईश्वरना थाबिरकपा जादुगरनी हायना अदुगा अस्तार अदुना हायरक्लमी मदुदी आई मखोइगी अनिंगबा अपांबा पुनमक थुंगनबदि ngमलोय अदुबु आइना लाक्लिबसिगी पांदमदि आसा नंगिदमक आई मतेंग पांगे हायदुना लाक्पनी हायना अइहाक्ति समना मतेंग पांगबा खतने अदुबु मियोइबगी अनिंगबा अपांबा खुदिंगबा पांगथोकपा ngamba हायबसि मसा मसागी दायित्वनि हायना हायरमे आइना नंगिदमक मतेंग अमदि पांगनी मदुदी किंग मैग्निफिको के मनाक्ता लैरिबा नंगी पुपुगी अनिंगबा अपांबा यावबा बोल अदु लौथोक्तुना लाउ हायना अदुगा नाकल अमदना किंग मैग्निफिको अदु यामना टेंशन लैना अमदि मसादु तौफम साफम खंगदना कोइसा चतुना कोनुंग अदुगी मनुंगदा वखन यामना खलमी मदुदी थोलक्लिबा मंगान अदु मागिदमक्तदि यामना येंगनबा थौदो अमनी अदुना आइगी येंगनबा माइथिबा पीबा हायबसि आइगी तौद्रग याद्रबा इथौने हायदुना निंगथौ अदुना महाकी कोनुंगदुदा लैरिबा करंबा मैजिकि लाइरिक पारगदि माइथिबा पीबा ngमगनी हायना मैजिकि लाइरिक अमा कुथि थिरमी अदुबु महाकना यामना कन्न होनदुनासु हायरिबा लाइरिक अदुदि थीबा फंगनमदे अदुगी मतुंगदगी निंगथौ अदुना यामना वखन फत्तबा अमा खलमी मदुदी मैजिकि लाइरिक सिंग अदुगी ख्वाइदगी अथोइबा लाइरिक अमा लेरमी मदुदी हायरिबा मैजिकि लाइरिक असि नियम चुमना सिजनद्रगदि महाक मसासु लाइरिक असिना खुदुम चनखिदुना पुंसी मांगबगी खुदोंथिबा लै मरम अदुना महारानी अदुना हायरिबा थबा असि तौदनबा निंगथौदुदा कन्ना हायजरमी अदुगा महारानी दुना मखाताना हायरमी मदुदी थोलक्लिबा
ꯄꯋꯥꯔꯒꯤ ꯃꯉꯥꯜ ꯑꯗꯨꯗ ꯅꯍꯥꯛ ꯀꯥ ꯍꯦꯟꯅ ꯋꯥꯈꯜ ꯈꯟꯖꯜꯂꯨꯔꯅꯨ ꯑꯗꯨꯒ ꯍꯥꯏꯔꯛꯂꯝꯃꯤ ꯃꯗꯨꯗꯤ ꯃꯗꯨꯒꯤ ꯃꯍꯨꯠꯇ ꯅꯪꯕꯨ ꯅꯨꯡꯁꯤꯅ ꯂꯣꯏꯅꯔꯤꯕ ꯄ꯭ꯔꯖꯥ ꯃꯌꯥꯝꯁꯤꯒꯤꯗꯃꯛꯇ ꯅꯪꯅ ꯑꯐꯕ ꯊꯕꯛ ꯇꯧ ꯑꯗꯨꯇꯅ ꯅꯪꯒꯤ ꯄ꯭ꯔꯖꯥ ꯃꯌꯥꯝꯅ ꯅꯪꯕꯨ ꯅꯨꯡꯁꯤꯅ ꯂꯣꯏꯅꯕ ꯉꯝꯒꯅꯤ ꯍꯥꯏꯅ ꯑꯃꯗꯤ ꯅꯪꯅ प्रजाꯒꯤ ꯅꯨꯡꯉꯥꯏꯅꯕ ꯑꯃꯗꯤ ꯑꯐꯕ ꯊꯕꯛ ꯇꯧꯔꯒꯗꯤ ꯅꯠꯇ꯭ꯔꯕ ꯖꯥꯗꯨꯁꯤꯡ ꯑꯁꯤꯅ ꯅꯪꯕꯨ ꯀꯔꯤꯃꯠꯇ ꯇꯧꯕ ꯉꯝꯂꯣꯏ ꯍꯥꯏꯅ ꯑꯁꯣꯝꯗꯅ ꯑꯁꯥꯅ ꯖꯥꯗꯨꯒꯤ ꯊꯋꯥꯏꯃꯤꯆꯥꯛ ꯑꯗꯨ ꯕꯦꯛ ꯑꯃꯗ ꯍꯥꯞꯆꯤꯟꯗꯨꯅ ꯅꯤꯡꯊꯧ ꯑꯗꯨꯒꯤ ꯀꯣꯅꯨꯡ ꯇꯝꯅ ꯄ꯭ꯔꯖꯥ ꯃꯌꯥꯝ ꯑꯗꯨ ꯈꯪꯍꯟꯗꯅ ꯂꯣꯟꯅ ꯊꯨꯝꯅ ꯂꯝꯕꯤꯗ ꯂꯥꯛꯂꯝꯃꯤ ꯃꯍꯥꯛꯅ ꯀꯣꯅꯨꯡꯗꯨꯗ ꯂꯥꯛꯂꯤꯕꯗꯨꯒꯤ ꯃꯔꯝꯗꯤ ꯃꯍꯥꯛꯀꯤ ꯗꯥꯗꯥꯖꯤꯒꯤ ꯑꯅꯤꯡꯕ ꯑꯄꯥꯝꯕ ꯌꯥꯎꯕ ꯁ꯭ꯇꯥꯔ ꯑꯗꯨ ꯂꯧꯊꯣꯛꯄ ꯂꯥꯛꯄꯅꯤ ꯑꯗꯨꯕꯨ ꯃꯗꯨ ꯇꯔꯥꯏꯅ ꯂꯧꯊꯣꯛꯄꯗꯤ ꯉꯝꯃꯣꯏ ꯃꯔꯝꯗꯤ ꯀꯣꯅꯨꯡ ꯑꯗꯨꯒꯤ ꯃꯅꯨꯡꯗ ꯌꯥꯝꯅ ꯁꯦꯀ꯭ꯔꯦꯠ ꯑꯣꯏꯅ ꯄ꯭ꯔꯖꯥ ꯃꯌꯥꯝꯒꯤ ꯑꯄꯥꯝꯕ ꯑꯅꯤꯡꯕ ꯊꯝꯕ ꯀꯥ ꯑꯗꯨꯒꯤ ꯃꯅꯨꯡꯗ ꯂꯩꯔꯝꯃꯤ ꯃꯔꯝ ꯑꯗꯨꯅ ꯀꯥ ꯑꯗꯨꯒꯤ ꯃꯅꯨꯡꯗ ꯆꯪꯕ ꯉꯝꯕ ꯍꯥꯏꯕꯁꯤ ꯀꯣꯅꯨꯡ ꯑꯗꯨꯗ ꯆꯦꯞꯀꯤ ꯊꯕꯛ ꯇꯧꯗꯨꯅ ꯂꯩꯔꯤꯕ ꯃꯃꯥꯟꯅꯕꯤꯁꯤꯡꯒꯤ ꯃꯇꯦꯡ ꯂꯧꯕ ꯗꯔꯀꯥꯔ ꯑꯣꯏꯔꯝꯃꯤ ꯑꯗꯨꯗꯒꯤ ꯑꯁꯥꯅ ꯃꯃꯥꯟꯅꯕꯤꯁꯤꯡ ꯑꯗꯨ ꯎꯅꯅꯕꯒꯤꯗꯃꯛ ꯃꯍꯥꯛꯀꯤ ꯍꯥꯃꯦꯡ ꯑꯃꯗꯤ ꯁ꯭ꯇꯥꯔ ꯑꯗꯨ ꯖꯦꯟ ꯉꯥꯛꯇ ꯂꯩꯕ ꯀꯥ ꯑꯃꯗ ꯊꯣꯡ ꯂꯣꯟꯁꯤꯟꯗꯨꯅ ꯊꯝꯂꯝꯃꯤ ꯃꯗꯨꯗꯁꯨ ꯖꯥꯗꯨꯒꯤ ꯊꯋꯥꯏꯃꯤꯆꯥꯛ ꯑꯗꯨꯅ ꯃꯅꯨꯡꯗꯨꯗ ꯂꯩꯔꯤꯕ ꯖꯦꯟꯁꯤꯡ ꯑꯗꯨꯁꯨ ꯂꯣꯏꯅ ꯃꯔꯣꯟ ꯊꯣꯛꯍꯜꯂꯝꯃꯤ ꯑꯗꯨꯗꯒꯤ ꯑꯁꯥꯅ ꯖꯥꯗꯨꯒꯤ ꯊꯋꯥꯏꯃꯤꯆꯥꯛ ꯑꯗꯨꯒꯤ ꯃꯔꯝꯗ ꯃꯃꯥꯟꯅꯕꯁꯤꯡ ꯑꯗꯨꯗ ꯑꯁꯦꯡꯕ ꯋꯥꯔꯤꯁꯤꯡ ꯑꯗꯨ ꯂꯤꯔꯝꯃꯤ ꯑꯗꯨꯗꯒꯤ ꯃꯃꯥꯟꯅꯕꯤꯁꯤꯡ ꯑꯗꯨꯅ ꯍꯥꯏꯔꯤꯕ ꯅꯤꯡꯊꯧꯒꯤ ꯀꯣꯅꯨꯡ ꯑꯗꯨꯗ ꯂꯩꯔꯤꯕ ꯁꯦꯀ꯭ꯔꯦꯠ ꯑꯣꯏꯕ ꯀꯥ ꯑꯗꯨ ꯆꯪꯅꯕꯒꯤ ꯑꯔꯣꯟꯕ ꯂꯝꯕꯤ ꯑꯗꯨ ꯑꯁꯥꯗꯨꯗ ꯇꯥꯛꯄꯤꯔꯝꯃꯤ ꯃꯃꯥꯟꯅꯕꯤꯁꯤꯡ ꯑꯗꯨꯅ ꯁꯦꯀ꯭ꯔꯦꯠ ꯑꯣꯏꯅ ꯂꯩꯕ ꯀꯥ ꯑꯗꯨ ꯇꯝꯅ ꯆꯠꯅꯕꯒꯤ ꯂꯝꯕꯤꯕꯨꯗꯤ ꯇꯥꯛꯄꯤꯔꯝꯃꯦ ꯑꯗꯨꯕꯨ ꯃꯐꯝꯗꯨ ꯌꯧꯔꯒ ꯊꯣꯛꯅꯕꯒꯤ ꯊꯣꯡ ꯑꯗꯨꯗꯤ ꯅꯥꯀꯜ ꯑꯃꯔꯣꯝꯗ ꯁꯣ ꯂꯣꯟꯗꯨꯅ ꯂꯩꯔꯝꯃꯤ ꯑꯗꯨꯗꯒꯤ ꯖꯥꯗꯨꯒꯤ ꯁ꯭ꯇꯥꯔ ꯑꯗꯨꯒꯤ ꯃꯇꯦꯡꯅ ꯊꯣꯡ ꯑꯗꯨ ꯍꯥꯡꯗꯣꯛꯇꯨꯅ ꯃꯈꯣꯏ ꯑꯗꯨ ꯃꯄꯥꯟꯗ ꯊꯣꯛꯂꯛꯂꯝꯃꯤ ꯑꯁꯨꯝꯅ ꯅꯤꯡꯊꯧ ꯑꯃꯗꯤ ꯃꯍꯥꯛꯀꯤ ꯃꯅꯥꯏꯁꯤꯡꯅ ꯈꯪꯗ꯭ꯔꯤꯉꯩ ꯎꯗ꯭ꯔꯤꯉꯩꯗ ꯃꯍꯥꯛꯀꯤ ꯗꯥꯗꯥꯖꯤꯒꯤ ꯑꯄꯥꯝꯕ ꯌꯥꯎꯕ ꯁ꯭ꯇꯥꯔ ꯑꯗꯨ ꯍꯨꯔꯥꯟꯗꯨꯅ ꯃꯐꯝ ꯑꯗꯨꯗꯒꯤ ꯌꯥꯝꯅ ꯊꯨꯅ ꯅꯥꯟꯊꯣꯛꯇꯨꯅ ꯆꯦꯟꯅꯕ ꯍꯣꯠꯅꯔꯝꯃꯤ ꯑꯗꯨꯗꯒꯤ ꯃꯐꯝ ꯀꯗꯣꯝꯗꯒꯤꯅꯣ ꯈꯪꯍꯧꯗꯅ ꯀꯥ ꯑꯗꯨ ꯃꯩꯅ ꯆꯥꯛꯄ ꯍꯧꯔꯛꯂꯝꯃꯤ ꯑꯗꯨꯒ ꯅꯥꯀꯜ ꯑꯃꯗꯅ ꯅꯤꯡꯊꯧ ꯑꯗꯨ ꯃꯍꯥꯛꯀꯤ ꯄ꯭ꯔꯖꯥ ꯃꯌꯥꯝꯒ ꯋꯥꯔꯤ ꯁꯥꯗꯨꯅ ꯂꯩꯔꯝꯃꯤ ꯑꯗꯨꯒ ꯅꯤꯡꯊꯧꯗꯨꯅ ꯍꯥꯏꯔꯝꯃꯤ ꯃꯗꯨꯗꯤ ꯉꯁꯤ ꯅꯨꯃꯤꯠ ꯈꯔꯅꯤꯒꯤ ꯃꯃꯥꯡꯗ ꯎꯈꯤꯕ ꯊꯋꯥꯏꯃꯤꯆꯥꯛꯀꯤ ꯃꯉꯥꯜ ꯑꯗꯨ ꯑꯩꯒꯤ ꯖꯥꯗꯨꯒꯤ ꯃꯉꯥꯜ ꯅꯠꯇꯦ ꯍꯥꯏꯅ ꯑꯗꯨꯒ ꯅꯤꯡꯊꯧ ꯑꯗꯨꯅ ꯃꯈꯥ ꯇꯥꯔꯝꯃꯤ ꯃꯗꯨꯗꯤ ꯍꯥꯏꯔꯤꯕ ꯃꯉꯥꯜ ꯑꯗꯨꯒꯤ ꯃꯔꯝꯗ ꯀꯅꯥꯒꯨꯝꯕꯅ ꯑꯩꯉꯣꯟꯗ ꯂꯪꯂꯥ ꯂꯪꯖꯤꯡ ꯇꯥꯛꯄ ꯉꯝꯂꯕꯗꯤ ꯍꯥꯏꯔꯤꯕ ꯃꯤꯁꯛ ꯑꯗꯨꯒꯤ ꯑꯅꯤꯡꯕ ꯑꯄꯥꯝꯕ ꯑꯩꯅ ꯂꯣꯏꯅ ꯊꯨꯡꯍꯟꯒꯅꯤ ꯍꯥꯏꯅ ꯄ꯭ꯔꯖꯥ ꯃꯌꯥꯝ ꯑꯗꯨꯗ ꯂꯥꯎꯔꯝꯃꯤ ꯋꯥꯍꯩ ꯑꯗꯨ ꯍꯥꯏꯔꯝꯂꯒ ꯅꯤꯡꯊꯧ ꯑꯗꯨ ꯀꯣꯅꯨꯡ ꯇꯝꯅ ꯆꯪꯅꯕ ꯍꯣꯠꯅꯔꯝꯃꯤ ꯑꯗꯨꯗꯒꯤ ꯑꯁꯥꯒꯤ ꯃꯃꯥꯟꯅꯕꯤ ꯑꯗꯨꯅ ꯃꯍꯥꯛꯀꯤ ꯍꯩꯁꯤꯡꯕ ꯁꯤꯖꯤꯟꯅꯗꯨꯅ ꯅꯤꯡꯊꯧ ꯑꯗꯨ ꯀꯣꯅꯨꯡ ꯑꯗꯨꯗ ꯆꯪꯈꯤꯗꯅꯕꯒꯤ ꯀꯣꯏꯁꯟ ꯍꯪꯕ ꯍꯧꯔꯝꯃꯤ ꯀꯔꯤꯒꯨꯝꯕ ꯅꯤꯡꯊꯧ ꯑꯗꯨꯅ ꯀꯣꯅꯨꯡ ꯑꯗꯨꯗ ꯆꯪꯈꯤꯕ ꯊꯣꯛꯂꯕꯗꯤ ꯑꯁꯥ ꯑꯗꯨ ꯁꯣꯏꯗꯅ ꯐꯥꯔꯒꯅꯤ ꯈꯪꯕꯗꯒꯤ ꯃꯍꯥꯛꯅ ꯀꯣꯏꯁꯟ ꯃꯈꯥ ꯇꯥꯅ ꯍꯪꯉꯝꯃꯤ ꯑꯁꯨꯝꯅ ꯑꯁꯥꯒꯤ ꯃꯃꯥꯟꯅꯕꯤꯅ ꯀꯣꯏꯁꯟ ꯃꯈꯥ ꯇꯥꯅ ꯍꯪꯊꯔꯛꯄꯗꯒꯤ ꯂꯩꯔꯤꯕ ꯄ꯭ꯔꯖꯥ ꯃꯌꯥꯝꯗꯨꯅꯁꯨ ꯃꯊꯪ ꯀꯣꯏꯁꯟ ꯍꯪꯗꯨꯅ ꯅꯤꯡꯊꯧ ꯑꯗꯨ ꯉꯥꯏꯍꯥꯛ ꯃꯇꯝ ꯃꯥꯡꯍꯜꯂꯝꯃꯤ ꯑꯗꯨꯕꯨ ꯅꯤꯡꯊꯧ ꯑꯗꯨꯅ ꯄ꯭ꯔꯖꯥ ꯃꯌꯥꯝꯒꯤ ꯋꯥꯍꯪꯁꯤꯡ ꯑꯗꯨ ꯄꯥꯎꯈꯨꯝ ꯂꯣꯏꯅ ꯄꯤꯔꯝꯗꯅ ꯀꯣꯅꯨꯡ ꯑꯗꯨꯗ ꯆꯪꯈꯤꯔꯝꯃꯤ ꯑꯗꯨꯒ ꯃꯍꯥꯔꯥꯅꯤ ꯑꯗꯨꯅ ꯍꯟꯖꯟ ꯂꯥꯏꯔꯤꯛ ꯑꯗꯨ ꯍꯥꯡꯇꯣꯛꯇꯅꯕꯒꯤ ꯍꯥꯏꯈ꯭ꯔꯕꯁꯨ ꯅꯤꯡꯊꯧ ꯑꯗꯨꯅ ꯃꯍꯥꯛꯀꯤ ꯑꯅꯤꯡꯕ ꯑꯄꯥꯝꯕ ꯄꯥꯟꯗꯝ ꯑꯗꯨ ꯐꯪꯅꯕꯒꯤꯗꯃꯛ ꯂꯥꯏꯔꯤꯛ ꯑꯗꯨ ꯍꯥꯡꯇꯣꯛꯇꯨꯅ ꯌꯦꯡꯂꯝꯃꯤ ꯑꯗꯨꯗꯒꯤ ꯂꯥꯏꯔꯤꯛ ꯑꯗꯨꯗꯒꯤ ꯅꯤꯡꯊꯧ ꯑꯗꯨ ꯑꯃꯨꯛꯀ ꯍꯦꯟꯅ ꯁꯛꯇꯤ ꯂꯩꯕ ꯑꯃꯗꯤ ꯃꯄꯥꯡꯒꯜ ꯀꯟꯕ ꯄꯋꯥꯔ ꯄꯥꯏꯔꯝꯃꯤ ꯑꯗꯨꯒ ꯑꯁꯣꯝꯗꯅ ꯑꯁꯥ ꯑꯃꯗꯤ ꯖꯥꯗꯨꯒꯤ ꯊꯋꯥꯏꯃꯤꯆꯥꯛꯇꯨꯅ ꯃꯍꯥꯛꯀꯤ ꯄꯨꯄꯨꯒꯤ ꯑꯁꯥ ꯌꯥꯎꯕ ꯊꯋꯥꯏꯃꯤꯆꯥꯛ ꯑꯗꯨ ꯃꯐꯝ ꯑꯗꯨꯗꯒꯤ ꯍꯨꯔꯥꯟꯗꯨꯅ ꯄꯨꯔꯛꯂꯒ ꯑꯁꯥꯒꯤ ꯄꯨꯄꯨꯗ ꯁꯤꯟꯅꯔꯝꯃꯤ ꯑꯗꯨꯗꯒꯤ ꯑꯁꯥꯒꯤ ꯄꯨꯄꯨꯗꯨ ꯑꯁꯨꯛꯀꯤ ꯃꯇꯤꯛ ꯍꯔꯥꯎꯖꯔꯝꯃꯤ ꯑꯗꯨꯒ ꯑꯁꯥꯒꯤ ꯃꯃꯥꯗꯁꯨ ꯑꯁꯥꯅ ꯍꯥꯏꯔꯝꯃꯤ ꯃꯗꯨꯗꯤ ꯏꯃꯥꯒꯤꯁꯨ ꯑꯅꯤꯡꯕ ꯑꯄꯥꯝꯕ ꯌꯥꯎꯕ ꯁ꯭ꯇꯥꯔ ꯑꯗꯨ ꯑꯩꯅ ꯅꯤꯡꯊꯧꯒꯤ ꯀꯣꯅꯨꯡꯗꯨꯗ ꯆꯠꯂꯒ ꯀꯣꯏꯊꯤ ꯊꯤꯗꯨꯅ ꯄꯨꯔꯛꯇꯨꯅ ꯃꯃꯥꯒꯤ ꯑꯅꯤꯡꯕ ꯑꯄꯥꯝꯕꯁꯨ ꯊꯨꯡꯍꯟꯒꯅꯤ ꯍꯥꯏꯅ ꯑꯁꯥꯅ ꯍꯥꯏꯔꯝꯃꯤ ꯑꯁꯨꯝꯅ ꯑꯁꯥꯅ ꯃꯍꯥꯛꯀꯤ ꯐꯦꯃꯤꯂꯤꯒ ꯌꯥꯝꯅ ꯅꯨꯡꯉꯥꯏꯅ ꯋꯥꯔꯤ ꯁꯥꯟꯅꯔꯤꯉꯩ ꯃꯤꯀꯨꯞꯇꯨꯗ ꯀꯔꯣꯝꯗꯒꯤꯅꯣ ꯈꯪꯍꯧꯗꯅ ꯅꯤꯡꯊꯧ ꯑꯗꯨꯅ ꯃꯍꯥꯛꯀꯤ ꯄꯋꯥꯔ ꯁꯤꯖꯤꯟꯅꯗꯨꯅ ꯑꯁꯥꯒꯤ ꯃꯌꯨꯝꯗ ꯆꯪꯂꯛꯂꯝꯃꯤ ꯃꯔꯝꯗꯤ ꯅꯤꯡꯊꯧ ꯑꯗꯨꯅ ꯈꯪꯂꯝꯃꯤ ꯃꯗꯨꯗꯤ ꯃꯇꯝ ꯈꯔꯒꯤ ꯃꯃꯥꯡꯗ ꯊꯣꯛꯈꯤꯕ ꯊꯋꯥꯏꯃꯤꯆꯥꯛꯀꯤ ꯃꯉꯥꯜ ꯑꯗꯨ ꯑꯁꯥꯅ ꯊꯣꯛꯍꯟꯕꯅꯤ ꯍꯥꯏꯅ ꯑꯗꯨꯒ ꯅꯤꯡꯊꯧ ꯑꯗꯨꯅ ꯑꯁꯥꯒꯤ ꯃꯃꯥꯒꯤ ꯑꯅꯤꯡꯕ ꯑꯄꯥꯝꯕ ꯌꯥꯎꯕ ꯁ꯭ꯇꯥꯔ ꯑꯗꯨ ꯃꯈꯣꯏ ꯃꯌꯥꯝꯒꯤ ꯃꯃꯥꯡꯗ ꯄꯨꯊꯣꯛꯇꯨꯅ ꯎꯍꯜꯂꯝꯃꯤ ꯃꯗꯨꯗꯒꯤ ꯑꯁꯥꯒꯤ ꯐꯦꯃꯤꯂꯤ ꯑꯗꯨ ꯄꯨꯡꯉꯛꯑꯝꯃꯤ ꯑꯗꯨꯝ ꯑꯣꯏꯅꯃꯛ ꯅꯤꯡꯊꯧ ꯑꯗꯨꯅ ꯑꯁꯥꯒꯤ ꯃꯃꯥꯒꯤ ꯑꯄꯥꯝꯕ ꯌꯥꯎꯕ ꯁ꯭ꯇꯥꯔ ꯑꯗꯨ ꯃꯈꯨꯠꯅ ꯃꯦꯠꯈꯥꯏꯗꯨꯅ ꯊꯨꯒꯥꯏꯔꯝꯃꯤ ꯑꯗꯨꯗꯒꯤ ꯅꯤꯡꯊꯧ ꯑꯗꯨꯗꯗꯤ ꯄꯋꯥꯔ ꯍꯦꯟꯒꯠꯂꯛꯂꯝꯃꯤ ꯑꯗꯨꯕꯨ ꯑꯁꯥꯒꯤ ꯃꯃꯥ ꯑꯗꯨꯗꯤ ꯁꯣꯟꯖꯜꯂꯛꯇꯨꯅ ꯋꯥꯟꯊꯔꯛꯂꯝꯃꯤ ꯐꯤꯂꯝ ꯑꯁꯤꯒꯤ ꯍꯧꯔꯛꯄ ꯁꯤꯟꯗꯁꯨ ꯑꯩꯈꯣꯏꯅ ꯈꯪꯉꯤ ꯃꯗꯨꯗꯤ ꯄ꯭ꯔꯖꯥꯒꯤ ꯑꯅꯤꯡꯕ ꯑꯄꯥꯝꯕ ꯄꯥꯟꯗꯝꯁꯤꯡ ꯅꯤꯡꯊꯧꯗꯨꯗ ꯍꯥꯏꯕ ꯂꯥꯛꯄ ꯃꯇꯝꯗ ꯃꯤꯑꯣꯏꯁꯤꯡꯗꯨꯗꯒꯤ ꯏꯅꯔꯖꯤ ꯈꯖꯤꯛ ꯂꯩꯍꯧꯏ ꯍꯥꯏꯕꯁꯤ ꯑꯩꯈꯣꯏꯅ ꯈꯪꯕ ꯉꯝꯃꯤ ꯑꯁꯨꯝꯅ ꯇꯧꯔꯤꯉꯩ ꯃꯤꯀꯨꯞꯇꯨꯗ ꯑꯁꯥꯅ ꯃꯍꯥꯛꯀꯤ ꯍꯩꯁꯤꯡꯕ ꯁꯤꯖꯤꯟꯅꯗꯨꯅ ꯃꯍꯥꯛꯀꯤ ꯐꯦꯃꯤꯂꯤꯒꯤ ꯃꯤꯑꯣꯏꯁꯤꯡ ꯑꯗꯨ ꯅꯥꯎ ꯑꯃꯗ ꯍꯥꯞꯇꯨꯅ ꯃꯐꯝꯗꯨꯗꯒꯤ ꯌꯥꯝꯅ ꯂꯥꯞꯅ ꯄꯨꯔꯝꯃꯤ ꯏꯈꯪ ꯈꯪꯍꯧꯗꯅ ꯑꯁꯥꯒꯤ ꯋꯥꯈꯜꯗ ꯌꯥꯝꯅ ꯃꯤꯅꯨꯡꯁꯤ ꯄꯣꯛꯂꯛꯂꯝꯃꯤ ꯃꯗꯨꯗꯤ ꯃꯈꯣꯏꯒꯤ ꯐꯦꯃꯤꯂꯤꯗꯤ ꯃꯐꯝꯗꯨꯗꯒꯤ ꯌꯥꯝꯅ ꯂꯥꯞꯅ ꯆꯦꯜꯂꯛꯂꯦ ꯑꯗꯨꯕꯨ ꯂꯩꯍꯧꯔꯤꯕ ꯄ꯭ꯔꯖꯥ ꯃꯌꯥꯝꯁꯤꯡ ꯑꯗꯨꯗꯤ ꯑꯋꯥꯐꯝꯗ ꯇꯥꯍꯧꯔꯒꯅꯤ ꯈꯜꯂꯛꯄꯗꯒꯤ ꯑꯁꯥꯅ ꯃꯍꯥꯛꯀꯤ ꯄꯥꯟꯗꯝ ꯑꯗꯨ ꯍꯣꯡꯗꯣꯛꯇꯨꯅ ꯃꯍꯥꯛ ꯍꯥꯟꯅꯒꯤ ꯃꯐꯝꯗꯨꯗ ꯑꯃꯨꯛ ꯍꯜꯂꯛꯇꯨꯅ ꯂꯥꯛꯂꯝꯃꯤ ꯑꯁꯣꯝꯗꯅ ꯅꯤꯡꯊꯧ ꯑꯗꯨꯅ ꯃꯍꯥꯛꯀꯤ ꯄꯋꯥꯔ ꯑꯗꯨ ꯃꯄꯥꯡꯒꯜ ꯂꯩꯅ ꯁꯤꯖꯤꯟꯅꯅꯕꯒꯤꯗꯃꯛ ꯃꯤꯑꯣꯏ ꯑꯍꯨꯝꯒꯤ ꯑꯁꯥ ꯌꯥꯎꯕ ꯁ꯭ꯇꯥꯔ ꯑꯗꯨ ꯊꯨꯒꯥꯏꯅꯕ ꯍꯣꯠꯅꯔꯝꯃꯤ ꯑꯗꯨꯗꯒꯤ ꯃꯍꯥꯔꯥꯅꯤ ꯑꯗꯨ इखꯪ ꯈꯪꯍꯧꯗꯅ ꯆꯪꯂꯛꯂꯝꯃꯤ ꯃꯍꯥꯔꯥꯅꯤ ꯑꯗꯨꯅꯁꯨ ꯈꯪꯂꯝꯃꯤ ꯃꯗꯨꯗꯤ ꯅꯤꯡꯊꯧ ꯑꯁꯤ ꯃꯍꯥꯛꯀꯤ ꯁꯤꯖꯤꯟꯅꯒꯗꯧꯕ ꯄꯋꯥꯔꯁꯤ ꯑꯔꯥꯟꯕ ꯂꯝꯕꯤꯗ ꯁꯤꯖꯤꯟꯅꯔꯦ ꯍꯥꯏꯕ ꯃꯁꯤꯅ ꯃꯍꯥꯛꯀꯤ ꯄꯨꯟꯁꯤꯗ ꯑꯃꯥꯡꯕ ꯀꯌꯥ ꯑꯃ ꯊꯣꯛꯂꯛꯀꯅꯤ ꯍꯥꯏꯅ ꯃꯍꯥꯔꯥꯅꯤ ꯑꯗꯨꯅ ꯋꯥꯈꯜ ꯋꯥꯖꯔꯝꯃꯤ ꯑꯗꯨꯗꯒꯤ ꯃꯍꯥꯔꯥꯅꯤ ꯑꯗꯨꯅ ꯅꯤꯡꯊꯧꯗꯨꯗ ꯑꯁꯤꯒꯨꯝꯕ ꯊꯕꯛꯁꯤ ꯇꯧꯗꯅꯕ ꯍꯥꯏꯔꯝꯃꯤ ꯑꯗꯨꯕꯨ ꯅꯤꯡꯊꯧ ꯑꯗꯨꯅ ꯃꯍꯥꯔꯥꯅꯤ ꯑꯗꯨꯕꯨ ꯃꯐꯝꯗꯨꯗꯒꯤ ꯌꯥꯝꯅ ꯁꯥꯎꯅ ꯇꯥꯟꯊꯣꯔꯛꯂꯝꯃꯤ ꯑꯗꯨꯒ ꯅꯤꯡꯊꯧ ꯑꯗꯨꯅ ꯃꯍꯥꯛꯀꯤ ꯄ꯭ꯔꯖꯥ ꯃꯌꯥꯝ ꯑꯗꯨ ꯃꯐꯝꯗꯨꯗ ꯀꯧꯔꯛꯂꯝꯃꯤ ꯑꯗꯨꯒ ꯍꯥꯏꯔꯛꯂꯝꯃꯤ ꯃꯗꯨꯗꯤ
ꯑꯁꯥꯅ ꯇꯧꯔꯤꯕ ꯑꯔꯣꯟꯕ ꯄꯨꯝꯅꯃꯛ ꯑꯁꯥꯒꯤ ꯕꯦꯁ ꯐ꯭ꯔꯦꯟꯁꯤꯅ ꯍꯥꯏꯗꯣꯔꯛꯄꯒꯤꯗꯃꯛ ꯃꯍꯥꯛꯀꯤꯗꯃꯛ ꯑꯆꯧꯕ ꯈꯨꯗꯣꯜ ꯑꯃ ꯄꯤꯒꯅꯤ ꯍꯥꯏꯅ꯫ ꯑꯗꯨꯗꯒꯤ ꯅꯤꯡꯊꯧ ꯑꯗꯨꯅ ꯃꯍꯥꯛꯀꯤ ꯄꯥꯋꯔ ꯁꯤꯖꯤꯟꯅꯗꯨꯅ ꯑꯁꯥꯒꯤ ꯃꯃꯥꯟꯅꯕꯒꯤ ꯄꯥꯟꯗꯝ ꯑꯗꯨ ꯃꯤꯑꯣꯏꯕ ꯑꯃ ꯑꯣꯏꯅ ꯑꯣꯟꯊꯣꯛꯇꯨꯅ ꯁꯦꯅꯥꯄꯇꯤꯒꯤ ꯐꯝꯗ ꯍꯥꯞꯂꯝꯃꯤ꯫ ꯃꯍꯥꯛꯅ ꯁꯦꯅꯥꯄꯇꯤꯒꯤ ꯐꯝꯗ ꯍꯥꯞꯂꯤꯕꯁꯤꯒꯤ ꯃꯔꯝꯗꯤ ꯃꯍꯥꯛꯀꯤ ꯃꯃꯥꯟꯅꯕꯁꯤꯡ ꯑꯗꯨ ꯐꯥꯗꯨꯅ ꯍꯥꯠꯇꯣꯛꯅꯕꯒꯤꯗꯃꯛꯇꯅꯤ꯫ ꯅꯤꯡꯊꯧ ꯑꯗꯨꯅ ꯃꯈꯥ ꯇꯥꯅ ꯍꯥꯏꯔꯝꯃꯤ ꯃꯗꯨꯗꯤ ꯑꯁꯥꯅ ꯑꯩꯈꯣꯏꯒꯤ ꯊꯕꯛ ꯊꯧꯔꯝꯗ ꯑꯌꯦꯠꯄ ꯑꯄꯟꯕ ꯌꯥꯝꯅ ꯄꯤꯔꯦ, ꯑꯗꯨꯅ ꯃꯍꯥꯛ ꯑꯁꯤ ꯑꯩꯈꯣꯏꯒꯤ ꯏꯔꯛꯇ ꯂꯩꯕꯗ ꯃꯇꯤꯛ ꯆꯥꯗ꯭ꯔꯦ ꯍꯥꯏꯅ ꯅꯤꯡꯊꯧꯗꯨꯅ ꯄ꯭ꯔꯖꯥ ꯃꯌꯥꯝꯗ ꯍꯥꯏꯔꯝꯃꯤ꯫ ꯑꯗꯨꯅ ꯑꯁꯥꯅ ꯃꯍꯥꯛꯀꯤ ꯕꯦꯁ ꯐ꯭ꯔꯦꯟꯁꯤꯡ ꯑꯗꯨ ꯎꯅꯗꯨꯅ ꯅꯤꯡꯊꯧ ꯑꯗꯨꯅ ꯍꯥꯏꯔꯤꯕ ꯋꯥꯐꯝꯗꯨ ꯑꯔꯥꯟꯕꯅꯤ, ꯃꯍꯥꯛꯅ ꯑꯁꯤꯒꯨꯝꯕ ꯊꯕꯛꯁꯤ ꯇꯧꯗꯦ ꯍꯥꯏꯕ ꯑꯁꯤ ꯃꯃꯥꯟꯅꯕꯤꯁꯤꯡꯗꯨꯗ ꯍꯥꯏꯔꯝꯃꯤ꯫ ꯑꯗꯨꯒ ꯑꯁꯥꯅ ꯃꯈꯥ ꯇꯥꯅ ꯍꯥꯏꯔꯝꯃꯤ ꯃꯗꯨꯗꯤ ꯇꯁꯦꯡꯅ ꯐꯠꯇꯕ ꯊꯕꯛ ꯇꯧꯔꯤꯕ ꯑꯁꯤꯗꯤ ꯑꯩꯈꯣꯏꯒꯤ ꯃꯍꯥꯔꯥꯖꯥ ꯀꯤꯡ ꯃꯦꯒꯅꯤꯐꯤꯀꯣꯅꯤ ꯍꯥꯏꯅ꯫ ꯑꯗꯨꯗꯒꯤ ꯏꯈꯪ ꯈꯪꯍꯧꯗꯅ ꯃꯍꯥꯔꯥꯅꯤ ꯑꯗꯨ ꯑꯁꯥ ꯑꯃꯗꯤ ꯃꯍꯥꯛꯀꯤ ꯐ꯭ꯔꯦꯟꯁꯤꯡꯒ ꯋꯥꯔꯤ ꯁꯥꯟꯅꯔꯤꯕ ꯃꯐꯝꯗꯨꯗ ꯆꯪꯂꯛꯂꯝꯃꯤ꯫ ꯑꯗꯨꯒ ꯃꯍꯥꯔꯥꯅꯤꯗꯨꯅ ꯃꯈꯥ ꯇꯥꯅ ꯍꯥꯏꯔꯛꯂꯝꯃꯤ ꯃꯗꯨꯗꯤ ꯑꯁꯥꯅ ꯍꯥꯏꯔꯤꯕ ꯋꯥꯐꯝ ꯑꯁꯤ ꯂꯣꯏꯅ ꯆꯨꯝꯃꯤ, ꯃꯔꯝꯗꯤ ꯑꯩꯈꯣꯏꯒꯤ ꯅꯤꯡꯊꯧ ꯑꯁꯤꯅ ꯑꯩꯈꯣꯏꯒꯤ ꯄ꯭ꯔꯖꯥ ꯃꯌꯥꯝꯒꯤ ꯑꯁꯥ ꯌꯥꯎꯕ ꯄꯥꯟꯗꯝꯁꯤꯡ ꯑꯁꯤ ꯅꯤꯡꯊꯧ ꯑꯁꯤꯅ ꯑꯔꯥꯟꯕ ꯄꯥꯝꯕꯩ ꯁꯤꯖꯤꯟꯅꯗꯨꯅ ꯂꯣꯏꯅ ꯃꯥꯡ ꯇꯥꯛꯍꯟꯒꯗꯧꯔꯦ ꯍꯥꯏꯅ꯫ ꯑꯗꯨꯗꯒꯤ ꯑꯁꯥꯒꯤ ꯕꯦꯁ ꯐ꯭ꯔꯦꯟ ꯃꯌꯥꯝ ꯑꯗꯨ ꯑꯃꯠꯇ ꯑꯣꯏꯅ ꯅꯤꯡꯊꯧꯗꯨꯒꯤ ꯃꯥꯌꯣꯛꯇ ꯂꯦꯞꯄꯁꯤ ꯍꯥꯏꯅ ꯋꯥꯔꯦꯞꯅꯔꯝꯃꯤ꯫ ꯑꯗꯨꯒ ꯂꯣꯏꯅꯅ ꯃꯍꯥꯔꯥꯅꯤ ꯑꯗꯨꯅ ꯑꯁꯥ ꯑꯃꯗꯤ ꯃꯍꯥꯛꯀꯤ ꯕꯦꯁ ꯐ꯭ꯔꯦꯟꯁꯤꯡ ꯑꯗꯨꯅ ꯂꯧꯔꯤꯕ ꯊꯧꯗꯥꯡ ꯑꯗꯨꯗ ꯃꯇꯦꯡ ꯄꯥꯡꯒꯅꯤ ꯍꯥꯏꯅ ꯃꯍꯥꯔꯥꯅꯤꯗꯨꯅ ꯍꯥꯏꯔꯝꯃꯤ꯫ ꯑꯁꯥ ꯑꯃꯗꯤ ꯃꯍꯥꯛꯀꯤ ꯕꯦꯁ ꯐ꯭ꯔꯦꯟꯁꯤꯡꯗꯨꯒꯤ ꯄꯥꯟꯗꯝ ꯑꯅꯤꯈꯛ ꯂꯧꯔꯝꯃꯤ, ꯃꯗꯨꯗꯤ ꯄꯥꯟꯗꯝ ꯑꯃꯅ ꯅꯤꯡꯊꯧ ꯑꯗꯨꯒꯤ ꯃꯅꯥꯛꯇ ꯂꯩꯔꯤꯕ ꯄ꯭ꯔꯖꯥ ꯃꯌꯥꯝꯒꯤ ꯑꯄꯥꯝꯕ ꯌꯥꯎꯕ ꯁ꯭ꯇꯥꯔꯁꯤꯡ ꯑꯗꯨ ꯂꯧꯊꯣꯛꯇꯨꯅ ꯄ꯭ꯔꯖꯥ ꯃꯌꯥꯝꯁꯤꯡꯒꯤ ꯃꯐꯝꯗ ꯌꯧꯍꯟꯕ, ꯑꯗꯨꯒ ꯑꯇꯣꯞꯄ ꯑꯃꯅ ꯅꯤꯡꯊꯧ ꯑꯗꯨꯅ ꯁꯤꯖꯤꯟꯅꯔꯤꯕ ꯑꯔꯥꯟꯕ ꯄꯥꯋꯔꯁꯤꯡ ꯑꯗꯨ ꯑꯃꯨꯛ ꯍꯟꯅ ꯂꯧꯊꯣꯛꯄ ꯍꯥꯏꯅ꯫ ꯑꯗꯨꯗꯒꯤ ꯑꯁꯥ ꯍꯥꯏꯔꯤꯕ ꯅꯨꯄꯤ ꯃꯆꯥ ꯑꯁꯤꯒ ꯃꯍꯥꯛꯀꯤ ꯁ꯭ꯇꯥꯔ ꯑꯁꯤꯒ ꯖꯪꯒꯜ ꯃꯅꯨꯡꯗ ꯌꯥꯝꯅ ꯂꯥꯞꯅ ꯂꯥꯛꯂꯝꯃꯤ꯫ ꯑꯗꯨꯒ ꯅꯤꯡꯊꯧ ꯑꯗꯨꯅ ꯃꯍꯥꯛꯀꯤ ꯄꯥꯋꯔ ꯑꯗꯨ ꯑꯃꯨꯛꯀ ꯍꯦꯟꯅ ꯃꯄꯥꯡꯒꯜ ꯀꯟꯅ ꯁꯤꯖꯤꯟꯅꯅꯕꯒꯤꯗꯃꯛ ꯑꯁꯥꯒꯤ ꯃꯅꯥꯛꯇ ꯂꯩꯔꯤꯕ ꯁ꯭ꯇꯥꯔ ꯑꯗꯨ ꯂꯧꯅꯅꯕꯒꯤꯗꯃꯛ ꯖꯪꯒꯜ ꯇꯝꯅ ꯂꯥꯛꯂꯝꯃꯤ꯫ ꯑꯗꯨꯗꯒꯤ ꯑꯁꯥ ꯑꯗꯨ ꯌꯥꯝꯅ ꯈꯨꯗꯣꯡꯊꯤꯅꯤꯡꯉꯥꯏ ꯑꯣꯏꯕ ꯃꯑꯣꯡꯗ ꯂꯩꯔꯝꯃꯤ, ꯃꯔꯝ ꯑꯗꯨꯅ ꯖꯥꯗꯨꯒꯤ ꯁ꯭ꯇꯥꯔ ꯑꯗꯨꯅ ꯑꯁꯥꯗ ꯄꯥꯋꯔ ꯌꯥꯎꯕ ꯆꯩ ꯑꯃ ꯄꯤꯔꯝꯃꯤ꯫ ꯑꯁꯨꯝꯅ ꯁ꯭ꯇꯥꯔ ꯑꯁꯤꯅ ꯑꯁꯥꯗ ꯍꯥꯏꯔꯝꯃꯤ ꯃꯗꯨꯗꯤ ꯃꯁꯤꯒꯤ ꯄꯥꯋꯔ ꯌꯥꯎꯕ ꯆꯩ ꯑꯁꯤ ꯅꯍꯥꯛꯅ ꯅꯤꯌꯣꯝ ꯆꯨꯝꯅ ꯁꯤꯖꯤꯟꯅꯗꯨꯅ ꯅꯍꯥꯛ ꯐꯠꯇ꯭ꯔꯕꯁꯤꯡ ꯑꯁꯤꯗꯒꯤ ꯉꯥꯛꯊꯣꯛꯄ ꯉꯝꯒꯅꯤ ꯍꯥꯏꯅ꯫ ꯑꯗꯨꯕꯨ ꯖꯪꯒꯜꯗꯨꯗ ꯂꯥꯛꯂꯤꯕ ꯅꯤꯡꯊꯧꯒꯤ ꯁꯛꯇꯝ ꯂꯧꯕ ꯃꯤꯁꯛ ꯑꯗꯨꯗꯤ ꯑꯇꯩ ꯀꯅꯥꯁꯨ ꯑꯣꯏꯔꯝꯗꯦ, ꯃꯗꯨꯗꯤ ꯑꯁꯥꯒꯤ ꯕꯦꯁ ꯐ꯭ꯔꯦꯟ ꯉꯁꯥꯏ ꯅꯤꯡꯊꯧꯅ ꯁꯦꯅꯥꯄꯇꯤ ꯍꯥꯞꯈꯤꯕ ꯃꯤꯁꯛ ꯑꯗꯨ ꯑꯣꯏꯔꯝꯃꯤ꯫ ꯑꯗꯨꯅ ꯇꯥꯛꯄꯗꯤ ꯅꯤꯡꯊꯧ ꯑꯗꯨ ꯖꯪꯒꯜꯗꯨꯗ ꯂꯥꯛꯇꯦ, ꯃꯍꯥꯛ ꯀꯣꯅꯨꯡ ꯑꯗꯨꯗ ꯄ꯭ꯔꯖꯥ ꯃꯌꯥꯝꯒꯤ ꯄꯥꯟꯗꯝ ꯌꯥꯎꯕ ꯁ꯭ꯇꯥꯔꯁꯤꯡ ꯑꯗꯨ ꯌꯥꯝꯅ ꯁꯥꯊꯤꯕ ꯃꯑꯣꯡꯗ ꯑꯣꯠ ꯅꯩꯗꯨꯅ ꯂꯩꯔꯦ ꯍꯥꯏꯕꯁꯤ ꯑꯁꯥꯅ ꯈꯪꯂꯝꯃꯤ꯫ ꯑꯗꯨꯗꯒꯤ ꯑꯁꯥꯒꯤ ꯃꯃꯥꯟꯅꯕ ꯑꯃ ꯁꯦꯅꯥꯄꯇꯤ ꯑꯣꯏꯅ ꯍꯥꯞꯈꯤꯕ ꯑꯗꯨ ꯑꯁꯥꯒꯤ ꯃꯥꯡꯗ ꯊꯣꯛꯂꯛꯇꯨꯅ ꯑꯁꯥꯕꯨ ꯐꯥꯅꯕ ꯍꯣꯠꯅꯔꯛꯂꯝꯃꯤ꯫ ꯑꯗꯨꯗꯒꯤ ꯁ꯭ꯇꯥꯔ ꯑꯗꯨꯅ ꯄꯥꯋꯔ ꯁꯤꯖꯤꯟꯅꯗꯨꯅ ꯂꯝꯂꯛꯇꯨꯗ ꯂꯩꯔꯤꯕ ꯁꯥ ꯎꯆꯦꯛ ꯑꯃꯗꯤ ꯖꯤꯕ ꯄꯥꯟꯕ ꯄꯨꯝꯅꯃꯛ ꯑꯗꯨꯅ ꯐꯠꯈꯤꯗ꯭ꯔꯕ ꯁꯦꯅꯥꯄꯇꯤ ꯑꯗꯨꯕꯨ ꯐꯥꯗꯨꯅ ꯊꯝꯍꯧꯏ꯫ ꯑꯗꯨꯗꯒꯤ ꯑꯁꯥ ꯑꯗꯨ ꯃꯐꯝꯗꯨꯗꯒꯤ ꯅꯥꯟꯊꯣꯛꯇꯨꯅ ꯅꯤꯡꯊꯧꯒꯤ ꯀꯣꯅꯨꯡ ꯇꯝꯅ ꯂꯥꯛꯂꯝꯃꯤ꯫ ꯑꯗꯨꯒ ꯀꯣꯅꯨꯡ ꯑꯗꯨꯗ ꯂꯩꯍꯧꯔꯤꯕ ꯑꯁꯥꯒꯤ ꯕꯦꯁ ꯐ꯭ꯔꯦꯟꯁꯤꯡ ꯑꯃꯗꯤ ꯃꯍꯥꯔꯥꯅꯤꯗꯨꯒ ꯂꯣꯏꯅꯅ ꯃꯈꯣꯏꯒꯤ ꯄ꯭ꯔꯖꯥ ꯃꯌꯥꯝꯒꯤ ꯑꯁꯥ ꯌꯥꯎꯕ ꯁ꯭ꯇꯥꯔꯁꯤꯡ ꯑꯗꯨ ꯅꯤꯡꯊꯧ ꯀꯣꯅꯨꯡ ꯑꯗꯨꯗꯒꯤ ꯊꯥꯗꯣꯛꯅꯕ ꯀꯟꯅ ꯍꯣꯠꯅꯔꯝꯃꯤ꯫ ꯑꯗꯨꯗꯒꯤ ꯏꯈꯪ ꯈꯪꯍꯧꯗꯅ ꯅꯤꯡꯊꯧ ꯑꯗꯨꯅ ꯃꯍꯥꯛꯀꯤ ꯐꯠꯇ꯭ꯔꯕ ꯁꯛꯇꯝ ꯑꯗꯨ ꯄ꯭ꯔꯖꯥ ꯃꯌꯥꯝꯒꯤ ꯃꯐꯝꯗ ꯎꯍꯜꯂꯛꯏ ꯑꯃꯗꯤ ꯍꯥꯏꯔꯛꯂꯝꯃꯤ, ꯄ꯭ꯔꯖꯥ ꯃꯌꯥꯝꯒꯤ ꯄꯥꯟꯗꯝ ꯌꯥꯎꯕ ꯁ꯭ꯇꯥꯔꯁꯤꯡ ꯑꯁꯤ ꯑꯩꯍꯥꯛꯅ ꯊꯥꯗꯣꯛꯑꯣꯏ, ꯃꯔꯝꯗꯤ ꯁ꯭ꯇꯥꯔꯁꯤꯡ ꯑꯁꯤꯒꯤ ꯃꯇꯦꯡꯅ ꯑꯩꯅ ꯄꯥꯋꯔ ꯄꯥꯏꯔꯤꯕꯅꯤ ꯍꯥꯏꯅ ꯍꯥꯏꯔꯛꯂꯝꯃꯤ꯫ ꯑꯗꯨꯒ ꯃꯤꯀꯨꯞꯇꯨꯗ ꯖꯥꯗꯨꯒꯤ ꯁ꯭ꯇꯥꯔ ꯑꯗꯨꯁꯨ ꯅꯤꯡꯊꯧ ꯑꯗꯨꯒꯤ ꯃꯈꯨꯠꯇ ꯄꯥꯏꯔꯤꯕ ꯆꯩ ꯑꯗꯨꯗ ꯌꯥꯎꯔꯤꯕ ꯃꯤꯡꯁꯦꯟ ꯑꯗꯨꯅ ꯆꯤꯡꯁꯤꯟꯗꯨꯅ ꯃꯤꯡꯁꯦꯟ ꯑꯗꯨꯒꯤ ꯃꯅꯨꯡꯗ ꯂꯣꯛ ꯇꯧꯗꯨꯅ ꯊꯝꯈꯤꯔꯝꯃꯤ꯫ ꯑꯗꯨꯒ ꯑꯁꯥꯁꯨ ꯃꯤꯀꯨꯞꯇꯨꯗ ꯅꯤꯡꯊꯧꯒꯤ ꯀꯣꯅꯨꯡ ꯑꯗꯨꯗ ꯌꯧꯁꯤꯜꯂꯛꯂꯝꯃꯤ, ꯑꯗꯨꯒ ꯅꯤꯡꯊꯧ ꯑꯗꯨꯒꯤ ꯃꯥꯌꯣꯛꯇ ꯂꯥꯟ ꯊꯦꯡꯅꯔꯒꯦ ꯍꯥꯏꯅ ꯆꯣꯡꯁꯤꯜꯂꯛꯂꯝꯃꯤ꯫ ꯑꯗꯨꯗꯒꯤ ꯅꯤꯡꯊꯧ ꯑꯗꯨꯅ ꯃꯍꯥꯛꯀꯤ ꯄꯥꯋꯔ ꯁꯤꯖꯤꯟꯅꯗꯨꯅ ꯑꯁꯥ ꯑꯗꯨꯕꯨ ꯌꯥꯝꯅ ꯂꯥꯞꯄ ꯃꯐꯝ ꯑꯃꯗ ꯂꯪꯊꯣꯔꯛꯂꯝꯃꯤ꯫ ꯑꯗꯨꯗꯒꯤ ꯑꯁꯥꯅ ꯈꯪꯉꯝꯃꯤ ꯃꯗꯨꯗꯤ ꯃꯍꯥꯛ ꯅꯤꯡꯊꯧ ꯑꯁꯤꯒ ꯂꯥꯟꯊꯦꯡꯅꯕ ꯉꯝꯕꯒꯤ ꯄꯥꯡꯒꯜ ꯂꯩꯇ꯭ꯔꯦ ꯍꯥꯏꯅ꯫ ꯑꯗꯨꯗꯒꯤ ꯑꯁꯥꯅ ꯌꯥꯝꯅ ꯄꯨꯛꯅꯤꯡ ꯁꯣꯟꯊꯅ ꯏꯁꯩ ꯑꯃ ꯁꯛꯂꯛꯂꯝꯃꯤ꯫ ꯑꯗꯨꯗꯒꯤ ꯄ꯭ꯔꯖꯥ ꯃꯌꯥꯝ ꯑꯗꯨ ꯑꯁꯥꯅ ꯁꯛꯂꯤꯕ ꯏꯁꯩ ꯑꯗꯨꯒꯤ ꯃꯇꯨꯡ ꯏꯟꯅ ꯇꯞꯅ ꯇꯞꯅ ꯏꯁꯩ ꯁꯛꯄ ꯍꯧꯔꯛꯂꯝꯃꯤ꯫ ꯏꯁꯩ ꯑꯗꯨ ꯑꯁꯨꯝ ꯁꯛꯂꯛꯄꯗꯒꯤ ꯄ꯭ꯔꯖꯥ ꯃꯌꯥꯝꯁꯤꯡꯒꯤ ꯃꯊꯃꯣꯏꯗ ꯑꯃꯗꯤ ꯋꯥꯈꯜꯗ ꯌꯥꯝꯅ ꯄꯥꯋꯔ ꯂꯩꯕ ꯋꯥꯈꯜ ꯑꯃꯃꯝ ꯊꯣꯛꯂꯛꯇꯨꯅ ꯅꯤꯡꯊꯧ ꯑꯗꯨꯕꯨ ꯃꯥꯏꯊꯤꯕ ꯄꯤꯔꯛꯂꯝꯃꯤ꯫ ꯑꯗꯨꯗꯒꯤ ꯅꯤꯡꯊꯧ ꯑꯗꯨ ꯃꯥꯏꯊꯤꯗꯨꯅ ꯃꯍꯥꯛꯀꯤ ꯃꯈꯨꯠꯇ ꯄꯥꯏꯔꯝꯂꯤꯕ ꯆꯩꯁꯨ ꯑꯗꯨꯒꯤ ꯃꯤꯡꯁꯦꯟ ꯑꯗꯨ ꯀꯥꯏꯔꯛꯇꯨꯅ ꯃꯗꯨꯗ ꯌꯥꯎꯔꯝꯕ ꯁ꯭ꯇꯥꯔ ꯑꯗꯨ ꯃꯊꯛꯇ ꯄꯥꯏꯈꯠꯈꯤꯔꯝꯃꯤ, ꯑꯗꯨꯒ ꯅꯤꯡꯊꯧ ꯑꯗꯨꯕꯨꯅ ꯆꯩꯁꯨ ꯑꯗꯨꯒꯤ ꯃꯤꯡꯁꯦꯟ ꯃꯅꯨꯡꯗꯨꯗ ꯂꯣꯛ ꯇꯧꯗꯨꯅ ꯂꯩꯈꯤꯔꯝꯃꯤ꯫ ꯑꯗꯨꯗꯒꯤ ꯅꯤꯡꯊꯧ ꯑꯗꯨ ꯃꯥꯏꯊꯤꯈꯤꯕꯗꯒꯤ ꯄ꯭ꯔꯖꯥ ꯃꯌꯥꯝꯒꯤ ꯑꯅꯤꯡꯕ ꯑꯄꯥꯝꯕ ꯌꯥꯎꯕ ꯄꯥꯟꯗꯝꯁꯤꯡꯒꯤ ꯁ꯭ꯇꯥꯔꯁꯤꯡ ꯑꯗꯨ ꯃꯁꯥ ꯃꯁꯥꯗ ꯍꯜꯂꯛꯂꯝꯃꯤ, ꯃꯗꯨꯗꯤ ꯅꯤꯡꯊꯧ ꯑꯗꯨꯅ ꯁꯤꯖꯤꯟꯅꯔꯨꯕ ꯑꯔꯥꯟꯕ ꯄꯥꯝꯕꯩ ꯑꯗꯨꯒꯤ ꯃꯇꯨꯡ ꯏꯟꯅ ꯅꯤꯡꯊꯧ ꯑꯗꯨ ꯀꯥꯜꯀꯨꯇ꯭ꯔꯤ ꯍꯥꯏꯕ ꯄꯣꯠꯁꯛ ꯑꯃꯗ ꯂꯣꯛ ꯇꯧꯗꯨꯅ ꯃꯍꯥꯛꯄꯨ ꯄꯨꯟꯁꯤ ꯆꯨꯞꯄꯒꯤ ꯑꯣꯏꯅ ꯊꯝꯈꯤꯔꯝꯃꯤ꯫ ꯑꯗꯨꯒ ꯅꯨꯃꯤꯠꯇꯨꯗꯒꯤ ꯃꯍꯥꯔꯥꯅꯤ ꯑꯗꯨꯕꯨ ꯂꯝꯗꯝ ꯑꯗꯨꯒꯤ ꯃꯄꯨꯅꯤ ꯍꯥꯏꯅ ꯂꯥꯎꯊꯣꯛꯈꯤꯔꯝꯃꯤ꯫ ꯑꯗꯨꯒ ꯋꯥꯔꯤ ꯑꯁꯤꯒꯤ ꯂꯣꯏꯁꯤꯜꯂꯛꯄꯗ ꯄ꯭ꯔꯖꯥ ꯃꯌꯥꯝꯒꯤ ꯑꯄꯥꯝꯕ ꯄꯥꯟꯗꯝꯁꯤꯡ ꯌꯥꯎꯕ ꯁ꯭ꯇꯥꯔꯁꯤꯡ ꯑꯗꯨ ꯃꯁꯥ ꯃꯁꯥꯅ ꯍꯣꯠꯅꯖꯗꯨꯅ ꯄꯥꯡꯊꯣꯛꯆꯕ ꯉꯝꯅꯕꯒꯤꯗꯃꯛ ꯑꯌꯥꯕ ꯄꯤꯔꯝꯃꯤ꯫ ꯑꯗꯨꯒ ꯃꯇꯥꯡ ꯑꯗꯨꯗ ꯅꯤꯡꯊꯧ ꯑꯗꯨꯅ ꯍꯥꯞꯂꯝꯕ ꯐꯠꯇ꯭ꯔꯕ ꯁꯦꯅꯥꯄꯇꯤ ꯑꯗꯨ ꯂꯥꯛꯇꯨꯅ ꯑꯁꯥ ꯑꯃꯗꯤ ꯃꯍꯥꯛꯀꯤ ꯐꯦꯃꯤꯂꯤꯗ ꯉꯥꯛꯄꯤꯌꯨ ꯍꯥꯏꯅ ꯍꯥꯏꯖꯔꯝꯃꯤ꯫ ꯑꯗꯨꯒ ꯑꯁꯥ ꯑꯃꯗꯤ ꯃꯍꯥꯛꯀꯤ ꯐꯦꯃꯤꯂꯤꯅꯁꯨ ꯁꯦꯅꯥꯄꯇꯤ ꯑꯗꯨ ꯃꯍꯥꯛꯅ ꯄꯥꯝꯖꯗꯨꯅ ꯑꯣꯏꯈꯤꯕ ꯅꯠꯇꯦ, ꯅꯤꯡꯊꯧ ꯑꯗꯨꯒꯤ ꯐꯠꯇ꯭ꯔꯕ ꯁꯛꯇꯤꯅ ꯁꯦꯅꯥꯄꯇꯤ ꯑꯣꯏꯅ ꯍꯥꯞꯈꯤꯕ ꯑꯣꯏꯕꯅ ꯃꯍꯥꯛꯄꯨꯁꯨ ꯉꯥꯛꯄꯤꯔꯝꯃꯤ꯫ ꯑꯗꯨꯒ ꯑꯁꯥꯒꯤ ꯄꯨꯄꯨꯁꯨ ꯃꯍꯥꯛꯀꯤ ꯑꯅꯤꯡꯕ ꯑꯄꯥꯝꯕ ꯄꯥꯟꯗꯝ ꯑꯗꯨ
ꯐꯪꯗꯨꯅ ꯒꯤꯇꯔ ꯈꯣꯡꯗꯨꯅ ꯄ꯭ꯔꯖꯥ ꯃꯌꯥꯝꯕꯨ ꯏꯝꯄ꯭ꯔꯦꯁ ꯇꯧꯔꯝꯃꯤ꯫ ꯑꯗꯨꯗꯒꯤ ꯄ꯭ꯔꯖꯥ ꯃꯌꯥꯝꯁꯨ ꯃꯥꯒꯤ ꯑꯅꯤꯡꯕ ꯑꯄꯥꯝꯕ ꯐꯪꯗꯨꯅ ꯌꯥꯝꯅ ꯅꯨꯡꯉꯥꯏꯅ ꯂꯩꯕ ꯃꯤꯀꯨꯞ ꯑꯃ ꯑꯣꯏꯔꯝꯃꯤ꯫ ꯑꯗꯨꯒ ꯃꯇꯥꯡꯗꯨꯗ ꯑꯁꯥꯒꯤ ꯃꯅꯥꯛꯇ ꯁ꯭ꯇꯥꯔ ꯑꯗꯨꯅ ꯄꯥꯏꯁꯤꯜꯂꯛꯇꯨꯅ ꯍꯥꯏꯔꯛꯂꯝꯃꯤ ꯃꯗꯨꯗꯤ ꯑꯩꯁꯨ ꯑꯩꯒꯤ ꯃꯐꯝꯗ ꯍꯟꯅꯕꯒꯤ ꯃꯇꯝ ꯌꯧꯁꯤꯜꯂꯛꯂꯦ ꯍꯥꯏꯅ꯫ ꯁ꯭ꯇꯥꯔ ꯑꯗꯨꯒꯤ ꯋꯥꯍꯩ ꯑꯗꯨ ꯇꯥꯕꯗ ꯄ꯭ꯔꯖꯥ ꯃꯌꯥꯝ ꯑꯗꯨ ꯌꯥꯝꯅ ꯃꯊ꯭ꯋꯥꯏ ꯅꯨꯡꯉꯥꯏꯔꯝꯗꯦ꯫ ꯑꯗꯨꯕꯨ ꯆꯠꯇ꯭ꯔꯤꯉꯩꯒꯤ ꯃꯥꯡꯑꯣꯏꯅꯅ ꯁ꯭ꯇꯥꯔ ꯑꯗꯨꯅ ꯑꯁꯥꯗ ꯖꯥꯗꯨꯒꯤ ꯑꯣꯏꯕ ꯆꯩ ꯑꯃ ꯑꯁꯥꯗ ꯄꯤꯔꯝꯃꯤ ꯑꯗꯨꯒ ꯍꯥꯏꯔꯝꯃꯤ ꯃꯗꯨꯗꯤ ꯍꯥꯏꯔꯤꯕ ꯆꯩ ꯑꯁꯤꯅ ꯅꯍꯥꯛꯀꯤ ꯄ꯭ꯔꯖꯥ ꯑꯃꯗꯤ ꯅꯤꯡꯊꯧꯒꯤꯗꯃꯛ ꯃꯇꯦꯡ ꯄꯥꯡꯕ ꯉꯝꯒꯅꯤ ꯍꯥꯏꯔꯝꯂꯒ ꯁ꯭ꯇꯥꯔ ꯑꯗꯨ ꯅꯣꯡꯊꯛ ꯇꯝꯅ ꯄꯥꯏꯈꯠꯈꯤꯔꯝꯃꯤ ꯑꯗꯨꯒ ꯋꯥꯔꯤ ꯑꯁꯤꯒꯤ ꯑꯔꯣꯏꯕ ꯁꯤꯟ ꯑꯣꯏꯈꯤꯔꯝꯃꯤ꯫ ꯑꯗꯨꯗꯤ ꯃꯌꯥꯝ ꯐꯤꯂꯝ ꯑꯁꯤꯒꯤ ꯋꯥꯔꯤ ꯑꯁꯤ ꯇꯥꯔꯕ ꯃꯇꯨꯡꯗ ꯃꯌꯥꯝꯁꯨ ꯁꯣꯏꯗꯅ ꯅꯨꯡꯉꯥꯏꯔꯝꯒꯅꯤ ꯍꯥꯏꯅ ꯈꯟꯖꯩ꯫ ꯃꯁꯤꯗꯒꯤ ꯍꯦꯟꯅ ꯅꯨꯡꯉꯥꯏꯕ ꯋꯥꯔꯤ ꯃꯊꯪ ꯂꯤꯖꯔꯛꯀꯦ ꯑꯃꯗꯤ ꯑꯩꯒꯤ ꯆꯦꯅꯦꯜ ꯑꯁꯤꯒꯤ ꯑꯍꯥꯟꯕ ꯚꯤꯗꯤꯑꯣ ꯑꯣꯏꯕꯅ ꯑꯩꯍꯥꯛ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ ꯑꯃꯗꯤ ꯃꯊꯪꯗꯗꯤ ꯃꯁꯤꯗꯒꯤ ꯍꯦꯟꯅ ꯅꯨꯡꯉꯥꯏꯕ ꯑꯃꯗꯤ ꯑꯦꯛꯁꯟ ꯑꯃꯗꯤ ꯊ꯭ꯔꯤꯜ ꯌꯥꯎꯕ ꯚꯤꯗꯤꯑꯣ ꯃꯈꯜ ꯀꯌꯥ ꯑꯃ ꯊꯥꯒꯠꯆꯔꯛꯀꯦ꯫ ꯃꯌꯥꯝꯅ ꯑꯩꯒꯤ ꯆꯦꯅꯦꯜ ꯑꯁꯤꯕꯨ ꯁꯕꯁꯀ꯭ꯔꯥꯏꯕ ꯑꯃꯗꯤ ꯂꯥꯏꯛ ꯀꯃꯦꯟ ꯑꯃꯃꯝꯇꯪ ꯄꯤꯕꯤꯗꯨꯅ ꯄꯨꯛꯅꯤꯡ ꯊꯧꯒꯠꯄꯤꯔꯝꯃꯨ ꯍꯥꯏꯅ ꯃꯌꯥꯝꯒꯤ ꯃꯐꯝꯗ ꯍꯥꯏꯖꯔꯤ꯫